ꯀꯩꯗꯧꯔꯦ? ꯑꯩꯒꯤꯁꯨ ꯂꯥꯏꯁꯦꯟꯁ ꯒꯟ ꯑꯃ ꯂꯩꯕꯤꯌꯣꯕ꯫ ꯑꯦ, ꯅꯪꯗꯤ ꯀꯔꯤꯒꯤ? ꯄꯥꯕꯨꯡꯅ ꯍꯧꯖꯤꯛ ꯁꯦꯡꯕꯗꯣ, ꯑꯩꯁꯨ ꯑꯗꯨꯃꯥꯏꯅ ꯁꯦꯡꯅꯤꯡꯉꯦꯕ꯫ ꯍꯣꯏ, ꯃꯁꯤꯃ ꯀꯥꯟꯅꯗꯕꯗ꯫ ꯑꯁ, ꯑꯩꯈꯣꯏ ꯄꯥꯕꯨꯡꯁꯤꯗꯤ ꯑꯝꯇ ꯂꯩꯕꯤꯌꯨꯕ꯫ ꯀꯔꯤꯅꯣ? ꯑꯩꯈꯣꯏ ꯄꯥꯕꯨꯡꯁꯤ ꯀꯩꯅꯣꯝ ꯇꯧꯔꯤꯕꯅꯤ꯫ ꯆꯥꯊꯣꯏꯗꯕꯨ ꯑꯗꯨꯃꯥꯏꯅ ꯍꯥꯏꯕ ꯍꯧꯅꯕ꯭ꯔꯣ? ꯑꯉꯥꯡꯁꯦ ꯄꯥꯈꯪ ꯐꯥꯔꯕꯅꯤ, ꯌꯦꯛꯅꯕ ꯂꯩꯔꯝꯅꯤ, ꯃꯤꯅ ꯍꯥꯠꯈꯤꯗꯣꯏ ꯁꯔꯨꯛ ꯃꯥꯅ ꯍꯥꯠꯂꯨꯕꯅ ꯐꯠꯇ꯭ꯔꯣ? ꯇꯨ, ꯑꯗꯨꯅꯤ ꯏꯃꯥ, ꯑꯩꯈꯣꯏ ꯄꯥꯕꯨꯡꯁꯤ ꯀꯩꯅꯣꯝ ꯃꯁꯤ ꯇꯧꯔꯤꯕꯅꯤ꯫ ꯍꯧꯔꯕ ꯅꯪꯁꯨ ꯑꯃꯨꯛ? ꯄꯥꯏꯔꯤꯕ ꯅꯣꯡꯃꯩꯁꯤꯅꯅꯦ, ꯅꯥꯝꯆꯥꯅꯦ, ꯊꯣꯡ ꯊꯣꯡ ꯍꯦꯛ ꯀꯥꯞꯊꯣꯛꯑꯝꯃꯒ ꯆꯠꯈꯤꯅꯤꯀꯣ꯫ ꯆꯠꯊꯣꯛꯑꯣꯗ, ꯐꯥꯒꯤꯅꯤ ꯀꯥꯏꯅ꯫ ꯃꯤꯍꯨꯜ ꯑꯔꯥꯡꯕꯤ ꯂꯥꯛꯀꯦ ꯇꯧꯏ꯫ ꯍꯦ, ꯅꯪꯒꯤ ꯃꯁꯤꯡꯗꯣ ꯑꯝꯇ ꯂꯥꯛꯈꯤꯅꯨ꯫ Welcome to Imphal ꯂꯥꯛꯑꯒ MLA ꯃꯆꯥꯅꯦꯅ ꯁ꯭ꯋꯥꯏꯗ ꯑꯐꯥꯎ ꯁꯥꯏꯅꯦꯕ꯫ ꯍꯦꯟꯗ ꯍꯦꯟꯖꯤꯜꯂꯗꯤꯅꯦ, ꯑꯩ ꯀꯅꯥꯅꯣ ꯈꯪꯍꯟꯒꯦ ꯌꯦꯡꯉꯨ꯫ ꯏꯕꯦꯝꯃ, ꯅꯪ ꯅꯨꯄꯤꯅꯤ, ꯈꯔ ꯍꯜꯂꯨꯀꯣ꯫ ꯃꯤꯁꯨ ꯄꯥꯈꯪ ꯃꯆꯥꯅꯤ, ꯅꯨꯡꯁꯤꯕꯩ ꯍꯥꯏꯔꯛꯏ ꯑꯣꯏꯔꯝꯅꯤ꯫ ꯆꯠꯊꯣꯛꯑꯦ ꯑꯁꯥꯏꯗ꯫ ꯅꯨꯡꯁꯤꯒꯦꯔꯥ ꯅꯨꯡꯁꯤꯔꯣꯏꯒꯦꯔꯥ, ꯈꯣꯟꯗꯥꯗꯣ ꯌꯥꯝ ꯍꯥꯎꯇꯤꯌꯦ꯫ ꯃꯄꯨꯟꯁꯤꯗ ꯅꯨꯄꯤ ꯐꯪꯉꯣꯏ, ꯃꯁꯛꯁꯤꯡꯗꯨꯒ ꯒꯦ ꯍꯦꯛ ꯃꯥꯜꯂꯗꯅ꯫ ꯐꯅꯕꯨ ꯅꯨꯄꯥ ꯊꯣꯛꯏꯌꯦ, ꯃꯤꯠꯇꯒ ꯎꯏ꯫ ꯉꯁꯥꯏ ꯃꯥꯒꯤ ꯑꯦꯛꯇꯤꯡꯗꯣ ꯄꯨꯔꯥ ꯕꯣꯏꯁ ꯑꯣꯚꯔ ꯐ꯭ꯂꯥꯋꯔ꯫ ꯑꯣ, ꯒꯦꯖꯨꯡꯄꯤꯌꯣ ꯑꯣꯏꯔꯝꯅꯤ꯫ ꯃꯁꯛꯁꯤꯡꯗꯣ ꯍꯦꯔꯣ ꯃꯥꯟꯕ ꯑꯝꯇ ꯌꯥꯎꯗꯤꯌꯦ꯫ ꯏꯕꯦꯝꯃ, ꯅꯪ ꯃꯥꯏ ꯃꯈꯨꯠꯇ ꯁꯣꯏꯅ ꯇꯥꯔꯅꯤ꯫ ꯃꯣꯏꯒꯤ ꯅꯨꯡꯁꯤꯒꯤ ꯇꯥꯟꯊꯥꯁꯦ ꯃꯌꯦꯛ ꯑꯁꯨꯝ ꯁꯦꯡꯂꯛꯂꯤ꯫ ꯏꯌꯥꯝꯕ, ꯁꯨꯃꯥꯏꯅ ꯁꯨꯝ ꯂꯩꯕ ꯌꯥꯗꯣꯔꯤꯕ꯭ꯔꯣ? ꯆꯍꯤꯁꯨ ꯑꯉꯥꯡ ꯅꯠꯁꯤꯜꯂꯛꯇ꯭ꯔꯦ꯫ ꯅꯨꯄꯤ ꯑꯉꯥꯡ ꯊꯤꯖꯤꯟꯕꯅ ꯐꯔꯦꯗ, ꯏꯌꯥꯝꯕ꯫ ꯅꯪ ꯍꯥꯟꯅ ꯊꯤꯌꯨ ꯏꯕꯨꯡꯉꯣ꯫ ꯅꯨꯄꯤꯒꯤ ꯋꯥꯕꯨ ꯂꯝꯕꯤꯗꯒꯤ ꯈꯔ ꯐꯖꯕ ꯑꯃ ꯇꯥꯞ ꯐꯥꯔ ꯂꯧ ꯌꯥꯕꯗꯨꯕꯨ꯫ ꯁꯦ, ꯁꯦ, ꯃꯌꯥꯝꯕ꯫ ꯊꯤꯔꯣ, ꯅꯪ ꯍꯥꯟꯅ ꯊꯤꯖꯤꯜꯂꯣ꯫ ꯏꯌꯥꯝꯕꯩ ꯁꯛꯇꯤ ꯐꯗꯤ ꯐꯖꯕꯖꯥꯠꯅꯦ꯫ ꯐꯖꯔꯤꯅꯤ ꯀꯩꯅꯣ꯫ ꯑꯗꯨ ꯑꯣꯏꯔꯒꯅ ꯏꯌꯥꯝꯕ, ꯉꯁꯤꯁꯦ ꯂꯝꯕꯤꯗꯒꯤ ꯑꯔꯥꯛꯄ ꯅꯨꯄꯤ ꯑꯃ ꯍꯦꯛꯇ ꯐꯥꯔꯁꯤꯔꯥ ꯏꯌꯥꯝꯕ? ꯁꯛꯁꯤꯒ, ꯒꯦꯝ ꯑꯗꯨꯝ ꯁꯥꯟꯅꯈꯤ꯫ ꯀꯩꯅꯣ, ꯅꯨꯄꯥꯅꯤꯅ ꯂꯥꯛꯃꯤꯟꯅꯔꯒ ꯀꯩꯝ ꯍꯥꯏꯔꯛꯇꯦꯅꯦ꯫ ꯍꯦꯟꯃꯟꯗ꯭ꯔꯣ ꯃꯥꯅ ꯇꯧꯔꯤꯁꯤꯕꯣ? ꯃꯥꯅꯗꯤ ꯀꯩꯝ ꯍꯥꯏꯔꯛꯇ꯭ꯔꯒ ꯑꯩꯅ ꯁꯤꯗ ꯐꯝꯃ ꯂꯩꯒꯗ꯭ꯔꯣ? ꯁꯣꯅꯣꯁꯤꯗꯤ꯫ ꯑꯩ, ꯑꯁꯤꯗꯤ ꯌꯥꯏꯍꯦ꯫ ꯌꯥꯏꯍꯦ, ꯏꯌꯥꯝꯕ꯫ ꯑꯁꯤꯗꯤ ꯅꯇꯩꯃ ꯑꯣꯏꯕꯗ ꯆꯞ ꯆꯥꯔꯅꯤꯍꯦ꯫ ꯌꯥꯔꯅꯤ, ꯏꯌꯥꯝꯕ꯫ ꯂꯥꯎꯍꯦ꯫ ꯁꯛꯍꯦꯟꯕꯤ ꯅꯨꯖꯥ, ꯀꯔꯤ ꯃꯤꯡ ꯀꯧꯒꯦ? ꯁꯛꯍꯦꯟꯕꯤ ꯅꯨꯖꯥ꯫ ꯅꯨꯖꯥ, ꯅꯪꯒꯤ ꯀꯣꯂꯣꯏ ꯃꯤꯡꯂꯦꯟꯗꯨꯕꯨ ꯈꯪꯖꯕ ꯌꯥꯒꯗ꯭ꯔꯣ? ꯅꯊꯟꯇ ꯂꯥꯛꯄꯔꯣ? ꯊꯤꯟꯕꯤꯔꯝꯃꯒꯦꯗꯅ꯫ ꯑꯩꯈꯣꯏꯒꯤꯁꯨ ꯒꯥꯔꯤ ꯑꯆꯧꯕꯒ ꯌꯥꯎꯔꯤꯌꯦ꯫ ꯊꯤꯜꯍꯜꯂꯣ, ꯊꯤꯜꯍꯜꯂꯣ꯫ ꯊꯤꯜꯍꯜꯂꯣ, ꯊꯤꯜꯍꯜꯂꯣ꯫ ꯏꯌꯥꯝꯕꯒꯤ ꯀꯥꯔꯁꯦ ꯇꯣꯡꯕ ꯊꯤ ꯅꯨꯡꯉꯥꯏꯕꯅꯤ꯫ ꯌꯥꯝ ꯄꯣꯡꯉꯤꯗ, ꯈꯨꯝꯗꯕꯤꯒ ꯇꯧꯔꯤꯁꯦ꯫ ꯀꯩꯗꯧꯔꯒꯦ? ꯀꯣꯐꯤꯔ ꯆꯥꯔ ꯑꯃꯇꯪ ꯊꯛꯃꯤꯟꯅꯔꯨꯁꯤꯗꯅ꯫ ꯌꯥꯔꯅꯤꯗ, ꯑꯩ ꯕꯣꯏꯐ꯭ꯔꯦꯟꯒ ꯂꯥꯛꯃꯤꯟꯅꯕꯅꯦ꯫ ꯕꯣꯏꯐ꯭ꯔꯦꯟꯒ ꯂꯥꯛꯃꯤꯟꯅꯩ ꯍꯥꯏꯔꯤꯅꯦ꯫ ꯀꯗꯥꯏꯅꯣ ꯕꯣꯏꯐ꯭ꯔꯦꯟꯗꯤ? ꯀꯗꯥꯏꯅꯣ? ꯇꯨ, ꯑꯁꯤꯗ ꯐꯣꯟ ꯃꯦꯠꯂꯤꯁꯦ꯫ ꯑꯁꯤꯅꯦ꯫ ꯑꯣ, ꯁꯣ ꯁꯦꯗ꯫ ꯅꯨꯡꯉꯥꯏꯇꯦꯗ꯫ ꯁꯦ, ꯂꯥꯛꯃꯤꯟꯅꯔꯒ ꯑꯇꯣꯞꯄ ꯅꯨꯄꯤꯗ ꯃꯦꯁꯦꯖ ꯊꯥ ꯂꯩꯔꯦꯅꯦ꯫ ꯑꯗꯨꯒ ꯅꯪꯅ ꯅꯊꯟꯇꯒ ꯂꯦꯞꯍꯜꯂꯤꯕ꯫ ꯑꯁꯤꯒꯨꯝꯕ ꯊꯃꯣꯏ ꯑꯅꯤ ꯂꯣꯡꯕ ꯅꯤꯄꯥꯁꯤꯒ ꯀꯣꯏꯅꯗꯧ ꯁꯔꯨꯛꯄꯨꯗꯤ ꯁꯛ ꯐꯖꯕ ꯑꯩꯉꯣꯟꯗ ꯑꯣꯏꯅ ꯂꯩꯔꯣꯗꯅ꯫ ꯑꯝꯇ ꯆꯠꯊꯣꯛꯁꯦ, ꯍꯩꯅꯗꯦ꯫ ꯅꯁꯛꯁꯤꯡꯗꯣ ꯑꯣꯗꯧꯔꯦ꯫ ꯑꯣꯗꯧꯔꯦ ꯀꯥꯏꯅ꯫ ꯑꯩꯈꯣꯏꯒꯤ ꯁꯛꯁꯤꯕꯨ ꯑꯣꯅꯤꯡꯕꯒꯤ ꯁꯛꯇꯥ ꯆꯦꯟꯕ꯭ꯔꯣ? ꯑꯗꯨ ꯑꯣꯊꯣꯛꯑꯣꯅꯦ, ꯅꯪ ꯎꯕꯗꯣ ꯑꯩ ꯆꯥꯒꯦ꯫ ꯏꯁ, ꯃꯁꯛ ꯐꯖꯩ ꯀꯥꯏꯅ ꯄꯣꯡꯉꯗꯅ꯫ ꯑꯣꯗꯧꯔꯦꯕꯨ ꯑꯣꯗꯧꯔꯦ ꯍꯥꯏꯕꯅꯤ ꯀꯩꯅꯣ꯫ ꯆꯠꯈ꯭ꯔꯦꯅꯦ ꯅꯁꯛꯁꯤꯡꯗꯨꯒ꯫ ꯑꯗꯨ ꯑꯣꯔꯣꯗꯅ, ꯑꯩ ꯑꯃꯨꯛ ꯆꯥꯁꯜꯂꯒꯦ ꯍꯥꯏꯔꯦꯗꯅ꯫ ꯅꯨꯄꯤꯅꯤ ꯀꯥꯏꯅ ꯉꯝꯃꯣꯏꯒ ꯅꯤꯡꯉꯤꯔꯣ? ꯏꯃꯥ! ꯍꯦꯔꯣꯅꯤꯅꯤꯀꯣ꯫ ꯃꯤ ꯑꯣꯔꯣꯅꯦ ꯁꯦ꯫ ꯑꯣꯔꯣꯅꯦ ꯑꯝꯇ ꯌꯦꯡꯒꯦꯕ꯫ ꯊꯥꯔꯛꯑꯣꯔꯥ? ꯍꯦ! ꯅꯣꯡꯗꯣꯜ ꯊꯛꯇ ꯉꯥꯜꯂꯤꯕ ꯊꯋꯥꯟꯁꯤꯡꯒꯤ ꯃꯔꯛ꯫